welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯈꯨꯔꯨꯝꯖꯔꯤ꯫ Good afternoon. Elite ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯡ ꯇꯥꯡ 10 ꯆꯔꯤ꯫ ꯃꯔꯨꯑꯣꯏ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯤꯌꯥꯝꯗ ꯊꯝꯖꯒꯦ꯫ ꯑꯩ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ "ꯑꯣꯟꯊꯣꯛꯄꯅꯤꯗ" ꯍꯥꯏꯁꯤꯗ꯫ "ꯑꯣꯟꯊꯣꯛꯄꯅꯤꯗ" ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯀꯥꯔꯇꯨꯟꯅꯤ꯫ ꯑꯗꯨꯕꯨ ꯁꯤ ꯀꯥꯔꯇꯨꯟꯁꯦ ꯃꯃꯥꯡꯗꯁꯨ ꯌꯥꯎꯈ꯭ꯔꯦ, ꯑꯗꯨꯕꯨ ꯐꯖꯕꯒꯤ ꯈꯨꯗꯣꯡꯆꯥꯗꯕ ꯂꯩꯕ꯭ꯔꯥ, ꯑꯃꯨꯛ ꯔꯤꯄꯤꯠ ꯇꯧꯔꯛꯄꯅꯦꯅ ꯈꯟꯖꯩ꯫ ꯑꯦꯅꯤꯋꯦ, ꯔꯤꯄꯤꯠ ꯇꯧꯔꯛꯑꯒꯁꯨ ꯁꯤ ꯐꯖꯕ ꯋꯥꯈꯜꯂꯣꯟ ꯂꯩꯕꯅꯤ, ꯂꯧꯈꯠꯆꯔꯒꯦ꯫ ꯑꯗꯨꯅ ꯌꯥꯎꯔꯤꯕꯁꯤ ꯅꯣꯇꯤꯁ ꯁꯦꯠꯂꯝꯕꯅꯤ ꯑꯩꯈꯣꯏ ꯇ꯭ꯔꯥꯟꯁꯐꯣꯔꯃꯔ ꯃꯃꯥꯡꯁꯤꯗ꯫ ꯀꯩ ꯍꯥꯏꯅ ꯊꯥꯔꯝꯒꯦ ꯀꯥꯟꯗ, ꯉꯥꯏꯍꯥꯛ ꯂꯩꯇꯅ ꯃꯩ ꯐꯨꯠꯐꯥ ꯐꯨꯠꯐꯥ ꯇꯧꯔꯤꯕꯁꯤ ꯐꯅꯕ ꯑꯃꯁꯨꯡ ꯃꯩ ꯆꯥꯡ ꯅꯥꯏꯅ ꯄꯤꯕ ꯉꯝꯅꯕ ꯇꯟꯗꯟꯒꯤ ꯃꯊꯨꯟꯗ ꯉꯥꯜꯂꯤꯕ ꯗꯥꯏꯅꯦꯃꯣꯗꯒꯤ ꯃꯩ ꯂꯧꯒꯗꯣꯔꯤꯅ꯫ ꯐꯥꯒꯤꯅꯤ, ꯑꯗꯨꯝ ꯑꯩꯈꯣꯏ ꯃꯩꯁꯤ ꯆꯥꯡ ꯅꯥꯏꯗꯕꯒꯤ ꯑꯋꯥꯕ ꯊꯦꯡꯅꯔꯤꯕ ꯃꯗꯨ ꯃꯌꯥꯝꯗ, ꯄ꯭ꯔꯖꯥꯗ ꯌꯧꯍꯟꯅꯕ ꯍꯣꯠꯅꯕꯗ ꯀꯥꯔꯇꯨꯟꯁꯤꯒꯤ ꯃꯇꯦꯡ ꯂꯧꯔꯀꯥꯟꯗ ꯐꯖꯕ ꯗꯥꯏꯂꯣꯛ ꯁꯤꯖꯤꯟꯅꯔꯀꯥꯟꯗ ꯇꯧꯕꯅꯤ꯫ ꯑꯗꯨꯗ ꯃꯥꯅ ꯉꯁꯥꯏ ꯑꯍꯟꯁꯤꯅ ꯄꯥꯔꯦ, ꯄꯥꯔꯀꯥꯟꯗ ꯅꯣꯛꯄꯅꯤ꯫ "ꯑꯁ, ꯋꯥ ꯋꯥ, ꯍꯩꯔ ꯍꯩꯔꯕ ꯃꯤꯁꯤ ꯂꯩꯔꯤ ꯖꯥꯠꯅꯤꯀꯣꯅ"꯫ ꯀꯩꯁꯨ ꯉꯁꯥꯏꯅ ꯀꯩꯁꯨ ꯊꯦꯠꯂꯝꯃꯣꯏ ꯀꯩꯁꯨ꯫ ꯑꯗ ꯑꯩꯈꯣꯏꯅ ꯉꯁꯥꯏ ꯍꯥꯏꯔꯤꯁꯤꯅ ꯑꯗꯨꯝ ꯃꯩꯁꯦ ꯆꯥꯡ ꯅꯥꯏꯗ꯭ꯔꯦ, ꯐꯨꯠꯐꯥ ꯐꯨꯠꯐꯥ ꯃꯨꯠꯂꯦ ꯑꯅ ꯃꯌꯥꯝꯗ ꯄꯤꯅꯕꯅꯤ꯫ ꯀꯩꯁꯨ ꯇꯟꯗꯟꯒꯤ ꯃꯊꯨꯟꯗꯒꯤ ꯗꯥꯏꯅꯦꯃꯣ ꯄꯥꯟꯕ ꯀꯥꯏꯁꯨ ꯂꯩ ꯄꯣꯟꯇꯦ꯫ ꯑꯗꯨꯕꯨ ꯑꯣꯟꯅꯔꯀꯥꯟꯗ ꯍꯧꯖꯤꯛꯀꯤ ꯃꯩꯒꯤ ꯆꯥꯡ ꯅꯥꯏꯗꯕꯒꯤ, ꯏꯪꯊꯝꯊꯥ ꯆꯪꯉꯛꯄꯒꯤ ꯑꯗꯨꯝ ꯃꯩꯁꯤꯡꯁꯤ ꯌꯥꯝꯅ ꯁꯤꯖꯤꯟꯅꯕ ꯍꯦꯜꯂꯛꯄ, ꯀꯔꯤꯒꯨꯝꯕ ꯀꯥꯟꯗ ꯆꯥꯛꯄ ꯈꯣꯠꯄ ꯑꯗꯨꯝ ꯌꯥꯎꯕ, ꯁꯨꯝ ꯌꯥꯎꯋꯤ ꯏꯪꯊꯝꯊꯥ ꯃꯇꯝꯁꯤ꯫ ꯑꯗꯒꯤ ꯍꯣꯏ, ꯀꯥꯂꯦꯟꯁꯨꯅꯤ, ꯀꯥꯂꯦꯟꯁꯤꯅꯁꯨ ꯏꯪꯊꯝꯊꯥ ꯃꯇꯝꯁꯤꯅ ꯈꯔ ꯍꯦꯟꯕ ꯍꯥꯏꯇꯥꯔꯦ꯫ ꯀꯥꯂꯦꯟꯗꯕꯨꯗꯤ ꯐꯦꯟ ꯈꯔ ꯊꯥꯅꯕ ꯑꯃ ꯇꯧꯕ ꯈꯣꯠꯄ, ꯑꯗꯨꯒ ꯃꯩ ꯍꯤꯇꯔꯗꯒꯤ ꯀꯔꯤꯗꯒꯤ ꯁꯤꯖꯤꯟꯅꯕ ꯃꯌꯥꯝꯁꯦ꯫ ꯑꯗꯨꯒꯤ ꯄꯣꯠꯇꯨꯅꯤ꯫ ꯑꯗꯨꯅ ꯅꯣꯇꯤꯁ ꯊꯦꯠꯂꯝꯕꯅꯤ ꯉꯁꯥꯏꯒꯤ ꯇ꯭ꯔꯥꯟꯁꯐꯣꯔꯃꯔ ꯃꯈꯣꯡꯁꯤꯗꯩꯗ ꯉꯥꯏꯍꯥꯛ ꯂꯩꯇꯅ ꯃꯩ ꯐꯨꯠꯐꯥ ꯐꯨꯠꯐꯥ ꯇꯧꯔꯤꯕꯁꯤ ꯐꯅꯕ ꯑꯃꯁꯨꯡ ꯃꯩ ꯆꯥꯡ ꯅꯥꯏꯅ ꯄꯤꯕ ꯉꯝꯅꯕ ꯇꯟꯗꯟꯒꯤ ꯃꯊꯨꯟꯗ ꯉꯥꯜꯂꯤꯕ ꯗꯥꯏꯅꯦꯃꯣꯗꯒꯤ ꯃꯩ ꯂꯧꯒꯗꯧꯔꯤꯅ꯫ ꯑꯣꯏꯕ ꯌꯥꯕ ꯅꯠꯇꯦ꯫ ꯑꯗꯨꯅ ꯉꯁꯥꯏꯒꯤ ꯀꯔꯦꯝꯅꯕꯁꯨ ꯑꯃ ꯑꯣꯏꯕ ꯃꯩꯒꯤ ꯆꯥꯡ ꯅꯥꯏꯗꯕ, ꯑꯗꯨꯗꯅꯤ ꯃꯥꯅ ꯉꯁꯥꯏꯒꯤ BBSꯁꯤꯅ ꯇꯧꯔꯛꯏꯁꯦ, ꯇꯥꯃꯣ BBS ꯁꯔꯃꯁꯤꯅ꯫ ꯑꯁ, ꯋꯥ ꯋꯥ, ꯍꯩ ꯍꯩꯔꯕ ꯃꯤꯁꯤ ꯂꯩꯔꯤꯖꯥꯠꯅꯤꯀꯣꯅ꯫ ꯌꯥꯝ ꯐꯖꯕ ꯀꯥꯔꯇꯨꯟꯅꯤ, ꯌꯥꯝ ꯐꯖꯕ꯫ ꯑꯗꯨꯒ ꯋꯥꯍꯟꯊꯣꯛ ꯂꯩꯕ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯍꯥꯏꯕ ꯀꯥꯔꯇꯨꯟꯁꯤ ꯌꯦꯡꯕꯤꯌꯨ꯫ ꯃꯇꯩ ꯃꯅꯥꯎꯁꯤ ꯋꯥꯔꯤ ꯁꯥꯟꯅꯕꯅꯤ꯫ ꯑꯃꯅ ꯎꯄꯨ ꯂꯣꯏꯁꯟ ꯂꯣꯏꯁꯟꯅ ꯃꯥꯏ ꯅꯨꯄꯤꯁꯤꯅ ꯍꯥꯏꯕꯅꯤ ꯃꯥꯏ ꯅꯨꯄꯥꯁꯤꯗ, "ꯂꯨꯍꯣꯡꯒꯗꯕ ꯆꯌꯣꯜ ꯐꯥꯗ꯭ꯔꯕꯁꯤꯗ ꯀꯔꯤꯁꯨ ꯇꯧꯗꯅ ꯂꯩꯔꯤꯕꯁꯤꯕꯨ ꯂꯨꯍꯣꯡꯕ ꯇꯣꯛꯂꯕ꯭ꯔꯣ?" ꯑꯅ ꯍꯥꯏꯕꯅꯤ꯫ ꯑꯗꯩꯗ ꯃꯥꯅ ꯈꯨꯝꯃꯦ, "ꯆꯥꯛꯀꯧꯕ ꯐꯥꯎꯕꯒꯤ ꯁꯦꯜꯅ ꯅꯦꯛꯊꯣꯛꯈ꯭ꯔꯕꯅꯤꯅꯦ꯫ ꯍꯧꯖꯤꯛꯁꯤ ꯑꯗꯨꯝ ꯂꯣꯏ ꯂꯩꯔꯦ, ꯑꯗꯨꯝ ꯃꯌꯥꯝꯁꯦ ꯑꯗꯨꯝ ꯄꯣꯠ ꯆꯩ ꯂꯩꯕꯤꯅꯕ ꯈꯣꯠꯄꯤꯅꯕ꯫ ꯃꯇꯝ ꯑꯃꯗ ꯑꯩꯈꯣꯏ ꯉꯜꯂꯤꯉꯩ ꯃꯇꯝꯗ ꯍꯥꯏꯇꯥꯔꯦ, ꯂꯩꯀꯥꯏ ꯑꯃꯗ ꯑꯦꯅꯤ ꯗꯦꯕ ꯀꯔꯃ ꯊꯣꯛꯄꯗ ꯃꯥꯟꯗꯣꯞ ꯈꯟꯅꯕ ꯑꯃꯅ ꯋꯥ ꯄꯨꯔꯛꯄꯅꯤ, ꯑꯃꯅ ꯊꯥꯡꯖꯧ ꯄꯨꯔꯛꯀꯅꯤ, ꯄꯩꯌꯥ ꯄꯨꯔꯛꯀꯅꯤ, ꯇꯔꯥ ꯄꯨꯔꯛꯀꯅꯤ, ꯌꯥꯝꯅ ꯑꯩꯈꯣꯏꯒꯤ ꯌꯨꯅꯤꯇꯤ ꯑꯃ ꯂꯩꯅ ꯊꯕꯛ ꯇꯧꯔꯝꯃꯤ꯫ ꯑꯗꯨ ꯃꯇꯝꯗꯨꯗꯗꯤ ꯍꯣꯏ, ꯊꯕꯛꯁꯨ ꯌꯥꯝ ꯂꯩꯇꯕ, ꯆꯤꯟꯅꯗ꯫ ꯍꯧꯖꯤꯛꯇꯤ ꯊꯕꯛꯁꯤ ꯌꯥꯝꯅ ꯆꯤꯟꯅꯔꯛꯄ, ꯃꯤꯁꯤꯡꯁꯤ ꯌꯥꯝꯅ ꯐꯥꯁ ꯑꯣꯏꯔꯛꯄ꯫ ꯑꯗꯨꯅꯤ ꯃꯇꯝ ꯑꯃꯗꯗꯤ ꯂꯩꯀꯥꯏꯒꯤ ꯇꯧꯕꯗ ꯑꯗꯨꯝꯁꯦ ꯎ ꯋꯥ ꯑꯔꯩ ꯑꯔꯩꯕ ꯄꯥꯏꯔꯀꯥꯟꯗ ꯃꯥꯟꯗꯣꯞ ꯈꯟꯕ, ꯖꯤꯡꯒꯅ ꯈꯟꯕ ꯑꯣꯏꯔꯣ, ꯑꯗꯒꯤ ꯗꯝꯕꯨꯔꯅꯕꯨ ꯈꯟꯕ ꯑꯣꯏꯔꯣ, ꯃꯇꯝꯗꯨꯗ ꯁꯥꯃꯤꯌꯥꯅ ꯀꯅꯥ ꯀꯩꯁꯨ ꯂꯩꯕ ꯅꯠꯇꯦ꯫ ꯇꯧꯔꯝꯃꯤ ꯃꯌꯥꯝꯗꯨ ꯖꯤꯡꯒ ꯈꯔꯅ ꯈꯟꯕ, ꯄꯩꯌꯥꯅ ꯇꯧꯔꯒ ꯋꯥ ꯇꯧꯔꯒ ꯑꯗꯨꯝ ꯇꯧꯕ, ꯑꯗꯒꯤ ꯂꯩꯀꯥꯏꯒꯤ ꯃꯔꯨꯞ ꯀꯥꯏꯅ ꯄꯣꯠꯁꯦ ꯋꯥꯏꯅꯗꯅ, ꯍꯣꯏ, ꯖꯒꯥ ꯈꯔ ꯈꯔꯗ ꯂꯩ, ꯂꯩꯀꯥꯏ ꯃꯔꯨꯞ ꯑꯦꯅꯤ ꯊꯣꯛꯂꯛꯄꯗ ꯀꯣꯔꯐꯨ ꯋꯥꯏꯗꯅꯕ, ꯒ꯭ꯂꯥꯁ ꯋꯥꯏꯗꯅꯕ꯫ ꯑꯗꯨꯕꯨ ꯍꯧꯖꯤꯛ ꯇꯦꯛꯅꯣꯂꯣꯖꯤ ꯃꯌꯥꯝꯁꯤ ꯍꯣꯡꯉꯛꯄ, ꯆꯥꯎꯈꯠꯂꯛꯄ, ꯍꯧꯖꯤꯛꯀꯤ ꯗꯤꯁꯄꯣꯅ ꯂꯣꯏꯅ ꯃꯍꯨꯠ ꯁꯤꯟꯈꯤꯕ, ꯋꯥꯇꯔ ꯕꯣꯇꯜ ꯂꯣꯏꯅꯃꯛꯁꯦ ꯑꯩꯈꯣꯏꯒꯤ ꯗ꯭ꯔꯤꯡꯀꯤ ꯄꯦꯀꯦꯖ ꯋꯥꯇꯔꯁꯤꯡ ꯂꯣꯏꯅ ꯁꯤꯖꯤꯟꯅꯔꯛꯄꯅꯤꯅ ꯍꯧꯖꯤꯛ ꯈꯨꯖꯥꯏꯗ ꯊꯛꯑꯝꯕ, ꯑꯗꯨꯒ ꯁ꯭ꯇꯤꯜ ꯒ꯭ꯂꯥꯁꯇ ꯊꯛꯑꯝꯕ ꯂꯣꯏꯅ ꯇꯣꯛꯈ꯭ꯔꯦ, ꯇꯦꯛꯁꯤꯗ ꯊꯛꯄ ꯃꯌꯥꯝ ꯑꯃ ꯇꯣꯛꯈ꯭ꯔꯦ꯫ ꯑꯗꯨꯒꯤ ꯄꯣꯠꯇꯨꯅꯤ ꯍꯧꯖꯤꯛ ꯂꯩꯔꯛꯏꯁꯤꯅ꯫ ꯑꯍꯣꯡꯕꯁꯤ ꯂꯩꯀꯥꯟꯗ ꯂꯣꯏꯅꯃꯛ ꯍꯧꯖꯤꯛꯇꯤ ꯂꯨꯍꯣꯡꯕꯒꯤ ꯑꯣꯏꯒꯦꯔꯥ, ꯀꯔꯤ ꯑꯣꯏꯒꯦꯔꯥ, ꯂꯣꯏꯅꯃꯛ ꯃꯦꯔꯦꯖ ꯑꯩꯈꯣꯏꯒꯤ ꯑꯦꯔꯦꯟꯖꯔ ꯃꯌꯥꯝ ꯑꯃ ꯂꯩꯔꯦ꯫ ꯂꯨꯍꯣꯡꯕꯒꯤ ꯗꯤꯖꯥꯏꯟ ꯇꯧꯅꯕ, ꯁꯦ ꯍꯩꯖꯤꯡꯄꯣꯠꯀꯤ ꯑꯣꯏꯔꯣ, ꯂꯨꯍꯣꯡꯕꯒꯤ ꯑꯣꯏꯔꯣ, ꯀꯔꯤꯒꯤ ꯑꯣꯏꯔꯣ, ꯑꯗꯩ ꯆꯥꯛ ꯊꯣꯡꯕꯗꯒꯤ ꯀꯔꯤ ꯑꯣꯏꯔꯣ, ꯂꯣꯏꯅ ꯁꯤꯟꯗꯣꯛꯄ ꯌꯥꯔꯦ꯫ ꯁꯨꯝ ꯆꯥꯎꯈꯠꯂꯛꯄ ꯃꯇꯨꯡ ꯑꯗꯨꯅꯤ ꯃꯥꯅꯗꯤ ꯎꯗ ꯄꯥꯈꯠꯆꯕ꯫ ꯃꯃꯥꯁꯤꯅꯗꯤ ꯏꯆꯥꯗꯨ ꯂꯨꯍꯣꯡꯗꯣꯔꯦ, ꯀꯩ ꯀꯩꯅꯣꯝ ꯇꯧꯗ, ꯃꯄꯥꯅ, "ꯑꯣ, ꯆꯥꯛꯀꯧꯕ ꯐꯥꯎꯒꯤ ꯁꯦꯜꯅ ꯅꯦꯛꯈꯥꯏꯈ꯭ꯔꯕꯅꯤꯅꯦ, ꯅꯦꯛꯊꯣꯛꯈ꯭ꯔꯕꯅꯤꯅꯦ"ꯅ ꯍꯥꯏꯕꯗꯨꯅ ꯍꯧꯖꯤꯛ ꯂꯣꯏꯅꯃꯛ ꯁꯤꯖꯤꯟꯅꯔꯒ ꯃꯥꯟꯗꯣꯞ ꯈꯟꯕꯒꯤ ꯑꯣꯏꯔꯣ, ꯀꯔꯤ ꯑꯣꯏꯕꯒꯤ ꯑꯣꯏꯔꯣ, ꯁꯦ ꯀꯦꯛꯀꯤ ꯑꯣꯏꯔꯣ, ꯐꯣꯟ ꯇꯧꯔꯒ ꯊꯤꯜꯂꯛꯄ, ꯂꯣꯏꯅꯃꯛ ꯍꯧꯖꯤꯛ ꯆꯥꯎꯈꯠꯂꯛꯄꯒꯤ ꯃꯇꯨꯡ ꯏꯟꯅꯅꯤ꯫ ꯁꯦꯟꯕꯨ ꯄꯥꯏꯔꯗꯤ ꯂꯣꯏ ꯌꯥꯔꯦ ꯑꯌꯥꯝꯕꯒꯤ꯫ ꯑꯗꯨꯅ ꯁꯨꯝꯕ ꯙꯔꯃ ꯀꯔꯃ ꯇꯧꯕꯗꯤ ꯑꯗꯨꯒꯤ ꯃꯇꯥꯡꯒꯤ ꯁꯨꯝꯕ ꯆꯦꯟꯖꯦꯁ ꯑꯃ ꯂꯥꯛꯄꯗꯨ ꯎꯠꯅꯕ ꯍꯣꯠꯅꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯍꯧꯖꯤꯛꯁꯤ ꯃꯌꯥꯝ ꯂꯣꯏ ꯈꯪꯅꯔꯦ, ꯃꯅꯤꯄꯨꯔꯒꯤ ꯁꯣꯁꯥꯏꯇꯤꯁꯤꯒꯤ ꯃꯥꯌꯣꯜꯁꯤ ꯀꯗꯣꯝꯗ ꯆꯠꯀꯗꯒꯦ ꯁꯤ ꯃꯌꯥꯝ ꯑꯆꯧꯕ ꯋꯥꯍꯪ ꯑꯃ ꯂꯣꯏꯔꯦ꯫ ꯃꯥꯅ ꯃꯥꯅ ꯇꯧꯅꯤꯡꯕ ꯂꯣꯏꯅꯃꯛ ꯉꯥꯛꯇꯅꯤ꯫ ꯑꯩꯅ ꯃꯍꯦꯜꯂꯦꯅ ꯆꯠꯅꯕ, ꯑꯩꯅ ꯀꯤꯡꯅꯦꯅ ꯆꯠꯄ ꯃꯌꯥꯝ ꯑꯃ ꯂꯩꯔꯦ꯫ ꯑꯗꯅꯤ ꯁ꯭ꯋꯥꯏ ꯂꯩꯁꯦ ꯍꯧꯖꯤꯛ ꯁꯦꯟꯈꯥꯏ ꯊꯨꯝꯈꯥꯏꯒꯤ ꯑꯣꯏꯔꯣ ꯃꯌꯥꯝ ꯆꯠꯊꯅꯔꯦ꯫ ꯁꯤꯗꯤ ꯑꯩꯈꯣꯏꯅ ꯍꯥꯏꯕ ꯅꯠꯇꯦ, ꯃꯤꯗꯤꯌꯥꯗ ꯂꯣꯏ ꯔꯤꯄꯣꯔꯠ ꯇꯧꯔ ꯂꯩꯔꯕꯅꯤ, ꯀꯅꯥꯅ ꯀꯔꯤ ꯇꯧꯏ, ꯀꯃꯥꯏꯅ ꯇꯧꯏ ꯍꯥꯏꯕꯗꯣ꯫ ꯑꯗꯨꯅ ꯌꯥꯝꯅ ꯉꯝꯕ ꯃꯤ ꯂꯩꯔꯦꯀꯣꯅ꯫ ꯀꯩꯅꯣ ꯍꯥꯏ ꯀꯥꯟꯗ, ꯑꯩꯈꯣꯏꯅ ꯗꯤꯃꯥꯟ ꯇꯧꯔꯝꯕ ꯄꯩꯁꯥꯗꯨ ꯑꯇꯣꯞꯄꯅ ꯑꯩꯈꯣꯏ ꯁꯥꯗꯨꯅ ꯂꯧꯈ꯭ꯔꯦꯅꯦꯅ꯫ ꯍꯧꯖꯤꯛꯁꯤ ꯗꯤꯃꯥꯟꯒꯤ ꯋꯥꯐꯝꯁꯤꯗꯤ ꯑꯌꯥꯝꯕ ꯂꯣꯏꯅꯃꯛ ꯖꯒꯥ ꯖꯒꯥꯁꯤꯡꯗ ꯂꯣꯏꯅ ꯃꯌꯥꯝ ꯅꯤꯡꯈꯨꯟ ꯅꯤꯡꯐꯨꯟ ꯇꯥꯟꯅꯔꯝꯒꯅꯤ꯫ ꯍꯥꯏꯕ ꯇꯟꯕ, ꯍꯥꯏꯕ ꯀꯤꯕ, ꯍꯥꯏꯔꯨꯕ ꯀꯔꯤ ꯍꯥꯏꯔꯛꯀꯗꯒꯦꯅ ꯑꯗꯨ ꯂꯩꯕ ꯉꯥꯛꯇꯅꯤ꯫ ꯑꯗꯨꯅ ꯁꯣꯁꯤꯌꯦꯜ ꯃꯤꯗꯤꯌꯥꯗ ꯀꯔꯤꯗ ꯌꯥꯝ ꯊꯥꯒꯠꯄꯁꯨ ꯎꯔꯦ꯫ ꯂꯨꯄꯥ ꯂꯥꯈ 20 ꯗꯤꯃꯥꯟ ꯇꯧꯔꯛꯏ, ꯃꯤꯒꯤ ꯂꯥꯈ 45 ꯇꯣꯜꯂꯤ, ꯑꯩꯈꯣꯏꯒꯤ ꯌꯨꯝ ꯑꯣꯏꯅ ꯂꯧꯕꯤꯔꯣ, ꯍꯤꯡꯒꯣꯜꯁꯤ ꯌꯣꯟꯊꯣꯛꯆꯔꯒ ꯄꯤꯖꯔꯒꯦ ꯀꯥꯏꯅ ꯁꯣꯁꯤꯌꯦꯜ ꯃꯤꯗꯤꯌꯥꯗ ꯀꯔꯤ ꯊꯥꯒꯠꯂꯛꯄ ꯃꯌꯥꯝꯁꯨ ꯂꯩ꯫ ꯑꯗꯨꯅ ꯑꯩꯈꯣꯏ ꯃꯅꯤꯄꯨꯔꯒꯤ ꯃꯥꯌꯣꯟꯁꯤ ꯀꯗꯣꯝꯗ ꯆꯠꯀꯗꯒꯦ? ꯍꯧꯖꯤꯛ ꯁꯨꯐꯝ ꯅꯣꯝꯐꯝ ꯂꯩꯔꯛꯇꯕ, ꯊꯥ 7 ꯍꯦꯟꯅ ꯑꯁꯤꯒꯤ ꯏꯔꯥꯡꯁꯤꯅ ꯃꯔꯝ ꯑꯣꯏꯔꯀꯥꯟꯗ ꯃꯌꯥꯝꯁꯤꯒꯤ ꯁꯨꯐꯝ ꯅꯣꯝꯐꯝ, ꯆꯥꯐꯝ ꯊꯛꯐꯝ ꯂꯩꯔꯛꯇꯕꯒꯤ ꯑꯆꯧꯕ ꯑꯋꯥꯕ ꯑꯃ ꯂꯩꯕꯅꯤ꯫ ꯁꯨꯐꯝ ꯅꯣꯝꯐꯝ ꯂꯩꯇ꯭ꯔꯦꯅ ꯁꯦꯜꯁꯨ ꯐꯪꯗ꯭ꯔꯦ꯫ ꯑꯗꯨꯅ ꯃꯨꯜꯂ ꯃꯨꯜꯂꯒ ꯆꯥꯅꯕꯒꯤ ꯃꯑꯣꯡꯗ ꯂꯥꯛꯀꯗꯧꯔꯕ ꯑꯗꯨꯝꯕ ꯁꯣꯁꯥꯏꯇꯤ ꯑꯃ ꯑꯣꯏꯔꯕ꯭ꯔꯥ ꯍꯥꯏꯕꯗꯨꯒꯤ ꯑꯆꯧꯕ ꯋꯥꯍꯪꯅꯤ꯫ ꯑꯗꯨꯅꯤ ꯁ꯭ꯋꯥꯏꯗꯒꯅ ꯑꯃꯅ ꯗꯤꯃꯥꯟ ꯂꯦꯇꯔ ꯊꯥꯖꯤꯜꯂꯝꯕ, ꯑꯗꯨꯒ ꯑꯃꯅ ꯃꯣꯏ ꯁꯥꯔꯒ ꯂꯧꯊꯣꯛꯈ꯭ꯔꯦꯅ ꯁꯤꯒꯨꯝꯕ ꯃꯌꯥꯝ ꯑꯃ ꯍꯧꯖꯤꯛ ꯁꯣꯁꯥꯏꯇꯤꯁꯤꯗ ꯎꯕ ꯐꯪꯉꯦ꯫ ꯑꯗꯨꯅ ꯁꯤꯒꯤ ꯃꯥꯌꯣꯟꯁꯤ ꯌꯥꯝ ꯐꯖꯅ ꯃꯨꯟꯅ ꯆꯦꯛꯁꯤꯜꯍꯧꯕ ꯃꯊꯧ ꯇꯥꯏ ꯍꯥꯏꯗꯅ ꯉꯁꯥꯏꯒꯤ ꯀꯥꯔꯇꯨꯅꯤꯁꯅ ꯃꯥꯒꯤ ꯀꯥꯔꯇꯨꯟꯁꯤꯒꯤ ꯈꯨꯠꯊꯥꯡꯗ ꯑꯆꯧꯕ ꯃꯦꯁꯦꯖ ꯑꯃ ꯄꯤꯕ ꯑꯗꯨꯝꯕ ꯀꯥꯔꯇꯨꯟꯅꯤ ꯍꯥꯏꯗꯅ ꯑꯩꯒꯤ ꯃꯥꯏꯀꯩꯗꯒꯤ ꯊꯝꯖꯒꯦ꯫ ꯃꯊꯪꯗ ꯂꯩꯔꯤꯁꯤꯅ ꯍꯨꯌꯦꯟ ꯂꯥꯟꯄꯥꯎꯒꯤ ꯑꯁ ꯂꯣꯏꯔꯦ ꯍꯥꯏꯕꯗꯨꯅꯤ꯫ ꯑꯁ ꯂꯣꯏꯔꯦ ꯁꯤꯗ ꯌꯦꯡꯕꯤꯌꯨ꯫ ꯉꯁꯥꯏꯒꯤ ꯅꯨꯄꯤꯁꯤꯗ ꯍꯥꯏꯕꯅꯤ, ꯉꯁꯥꯏ ꯅꯨꯄꯥꯁꯤꯅ, "ꯅꯨꯄꯤ, ꯑꯩ ꯉꯥꯡꯅꯤꯡ ꯉꯥꯡꯅꯤꯡ ꯉꯥꯡ ꯌꯥꯅꯕ ꯚꯣꯠ ꯂꯦꯞꯄ ꯇꯥꯔꯦꯅ"꯫ ꯑꯗ ꯃꯥꯒꯤ ꯅꯨꯄꯤꯁꯤꯅ ꯈꯨꯝꯃꯛꯏ, "ꯃꯤꯅꯗꯤ ꯚꯣꯠ ꯀꯥꯔꯒ ꯋꯥ ꯉꯥꯡꯗꯦ ꯍꯥꯏꯅꯔꯤꯁꯤꯗꯤꯅ"꯫ ꯍꯧꯖꯤꯛꯁꯤ ꯑꯗꯨꯝ ꯂꯩꯔꯤꯕ ꯃꯌꯥꯝꯁꯤꯡꯁꯤ ꯑꯗꯨꯝ ꯁꯣꯁꯤꯌꯦꯜ ꯃꯤꯗꯤꯌꯥꯗ ꯀꯩꯗ ꯑꯃ ꯍꯥꯏꯅꯕ, ꯑꯩꯈꯣꯏꯒꯤ MLA ꯃꯁꯛ ꯎꯈꯤꯗꯕ ꯊꯥ 3 ꯐꯥꯔꯦ, 4 ꯐꯥꯔꯦ, 5 ꯐꯥꯔꯦꯅ ꯄꯪꯇꯧꯗ ꯇꯧꯅꯔꯛꯄ ꯃꯌꯥꯝ ꯑꯃ ꯌꯥꯎꯏ꯫ ꯑꯗꯣ ꯍꯟꯗꯛꯀꯤ, ꯀꯩ ꯍꯥꯏꯇꯥꯔꯦ, ꯇꯥꯝꯁꯤꯒꯤ MLA ꯑꯣꯏꯔꯨꯕ, ꯃꯤꯅꯤꯁꯇꯔ ꯑꯣꯏꯔꯨꯕꯁꯤꯡꯒꯤ ꯃꯊꯥꯗꯤ ꯑꯗꯨꯝ ꯈꯔꯗꯤ ꯑꯗꯨꯝ ꯁꯥꯔꯝꯃꯅꯤ꯫ ꯃꯌꯥꯝ ꯈꯪꯉꯤꯗꯨꯅꯤ, ꯃꯌꯥꯝꯒꯤ ꯗꯤꯃꯥꯟꯗꯒꯤ ꯀꯔꯤꯗꯒꯤ ꯀꯔꯤꯗꯒꯤ ꯂꯥꯟꯕꯨ ꯊꯦꯡꯅꯅꯕ ꯍꯣꯠꯅꯒꯗ꯭ꯔꯥ, ꯑꯆꯧꯕ ꯑꯋꯥꯕꯗꯤ ꯑꯣꯏꯅꯕꯗꯨꯅꯤ꯫ ꯑꯗꯨꯅꯅꯤ ꯉꯁꯥꯏꯒꯤ ꯉꯥꯡꯅꯤꯡ ꯉꯥꯡꯅꯤꯡ ꯌꯥꯅꯕ ꯃꯥ ꯚꯣꯠ ꯂꯦꯞꯄꯒꯦ ꯍꯥꯏꯕ꯫ ꯑꯗꯨ ꯃꯤꯅꯗꯤ ꯚꯣꯠ ꯀꯥꯔꯒ ꯋꯥ ꯉꯥꯡꯗꯦ ꯍꯥꯏꯅꯔꯤꯁꯤꯗꯤꯅ꯫ ꯑꯗꯨꯅꯤ ꯇꯧꯐꯝ ꯊꯣꯛꯄ ꯇꯧꯒꯗꯕ ꯃꯌꯥꯝ ꯑꯃ ꯇꯧꯔꯛꯇꯕ, ꯂꯤꯡꯖꯦꯜ ꯃꯥꯟꯅꯔꯛꯇꯕ, ꯑꯗꯩ ꯆꯤꯐ ꯃꯤꯅꯤꯁꯇꯔꯅ ꯍꯥꯏꯗꯨꯅꯤ, ꯃꯈꯣꯏ ꯍꯧꯖꯤꯛ ꯁꯣꯁꯦꯜ ꯃꯦꯗꯤꯌꯥꯗ ꯚꯥꯏꯔꯦꯜ ꯂꯩꯗꯨꯅꯤ, ꯑꯩꯈꯣꯏꯕꯨ ꯂꯤꯡꯖꯦꯜ ꯃꯥꯟꯅꯔꯕꯗꯤ ꯑꯩꯈꯣꯏ ꯃꯅꯤꯄꯨꯔꯒꯤ ꯏꯁꯨꯁꯤꯗꯤ ꯈꯨꯀꯥꯞꯄꯤ ꯑꯃ ꯀꯥꯞꯄꯗ ꯂꯣꯏꯁꯤꯟꯒꯦꯅ ꯍꯧꯖꯤꯛ ꯁꯣꯁꯦꯜ ꯃꯦꯗꯤꯌꯥꯗ ꯀꯟꯅ ꯚꯥꯏꯔꯦꯜ ꯑꯣꯏꯔꯤꯗꯨꯅꯤ꯫ ꯑꯗꯨꯅ ꯁ꯭ꯋꯥꯏꯁꯤꯗ ꯑꯗꯨꯅ ꯑꯩꯈꯣꯏ ꯃꯁꯦꯜ ꯂꯤꯡꯖꯦꯜ ꯃꯥꯟꯅꯗꯦ, ꯍꯥꯏꯖꯤꯟꯕ ꯈꯣꯠꯆꯤꯟꯕ ꯌꯥꯎꯔꯤ, ꯂꯣꯏ ꯄ꯭ꯔꯨꯐ ꯂꯩꯌꯦꯗꯅ ꯁꯣꯁꯦꯜ ꯃꯦꯗꯤꯌꯥꯗ ꯍꯧꯖꯤꯛ ꯚꯥꯏꯔꯦꯜ ꯂꯩꯗꯨꯅꯤ꯫ ꯑꯗꯨꯅ ꯑꯦꯅꯤ ꯄ꯭ꯔꯨꯐꯄꯨ ꯂꯩꯕ꯭ꯔꯣ, ꯑꯃꯕꯨ ꯂꯩꯔꯣ, ꯑꯃꯕꯨ ꯂꯩꯔꯣ, ꯑꯩꯈꯣꯏꯅ ꯄ꯭ꯔꯖꯥꯅ ꯄꯥꯝꯃꯤꯁꯤꯗꯤ ꯁꯥꯟꯇꯤ ꯍꯟꯖꯤꯜꯂꯛꯄ, ꯃꯌꯥꯝꯁꯤ ꯏꯪ ꯇꯞꯅ ꯂꯩꯕꯗꯨꯅꯤ꯫ ꯑꯗꯨꯅꯤ ꯃꯅꯤꯄꯨꯔꯁꯤ ꯌꯥꯝꯅ ꯅꯨꯡꯉꯥꯏꯕ ꯁ꯭ꯇꯦꯠ ꯑꯃ, ꯌꯥꯝꯅ ꯀꯩ ꯍꯥꯏꯇꯥꯔꯦ, ꯃꯤꯁ ꯏꯟꯗꯤꯌꯥꯒ ꯄꯥꯡꯊꯣꯛꯇꯅ ꯑꯦꯄ꯭ꯔꯤꯜ ꯑꯣꯏꯔꯝꯒꯅꯤ, ꯃꯣꯁ ꯄ꯭ꯔꯣꯕꯦꯕ꯭ꯂꯤ ꯃꯥꯔꯆ ꯑꯦꯄ꯭ꯔꯤꯜ ꯑꯗꯨꯋꯥꯏꯗꯅꯤ꯫ ꯑꯗꯨꯒꯤ ꯃꯇꯨꯡꯗꯅꯤ ꯌꯥꯝꯅ ꯁꯤꯒꯤ ꯑꯩꯈꯣꯏꯒꯤ ꯁꯤꯔꯣꯏ ꯂꯤꯂꯤ ꯐꯦꯁꯇꯤꯚꯦꯜꯒ ꯇꯧꯅꯕ ꯍꯣꯠꯅꯔꯛꯄ, ꯑꯗꯒꯤ ꯁꯉꯥꯏꯒꯤ ꯀꯔꯤꯒꯤ ꯇꯧꯔꯛꯄ ꯃꯇꯝꯗ ꯂꯥꯟꯁꯤꯅ ꯃꯔꯝ ꯑꯣꯏꯔꯀꯥꯟꯗ ꯂꯣꯏꯅ ꯑꯃꯅꯤ ꯀꯥꯏꯈ꯭ꯔꯤꯁꯤ꯫ ꯅꯤꯉꯣꯜ ꯆꯥꯛꯀꯧꯈꯤꯗ꯭ꯔꯤꯅꯤ, ꯗꯤꯄꯥꯅꯤꯇꯥꯗ ꯃꯩ ꯊꯥꯟꯈꯤꯗ꯭ꯔꯤꯅꯤ, ꯑꯗꯨꯝꯕ ꯌꯥꯝꯅ ꯍꯤꯁꯇ꯭ꯔꯤ ꯑꯣꯏꯅ ꯂꯩꯍꯧꯒꯗꯕ ꯑꯗꯨꯒꯨꯝꯕ ꯀꯨꯝ ꯑꯃ ꯑꯣꯏꯔꯦ 2023ꯁꯤ꯫ ꯑꯗꯣ ꯂꯣꯏꯁꯤꯜꯂꯛꯀꯗꯣꯔꯦ꯫ ꯃꯁꯤ ꯆꯠꯈ꯭ꯔꯕ ꯑꯣꯏꯁꯅꯨ, ꯁꯤꯒꯨꯝꯕ ꯌꯥꯝꯅ ꯁꯥꯊꯤꯕ, ꯅꯨꯡꯉꯥꯏꯇꯕ ꯑꯗꯨꯝꯕ ꯆꯍꯤꯗꯤ ꯑꯣꯏꯔꯒꯅꯤ 2023ꯁꯤ꯫ ꯃꯅꯤꯄꯨꯔ ꯏꯇꯤꯍꯥꯁꯇ ꯑꯗꯨꯝ ꯁꯅꯥꯒꯤ ꯀꯥꯂꯤ ꯑꯣꯏꯒꯗ꯭ꯔꯥ, ꯑꯗꯒꯤ ꯑꯃꯨꯕ ꯀꯥꯂꯤ ꯑꯣꯏꯒꯗ꯭ꯔꯥ, ꯑꯗꯨ ꯏꯔ ꯑꯗꯨꯝ ꯂꯩꯍꯧꯔꯅꯤ꯫ ꯑꯗꯨꯒꯤ ꯄꯣꯠꯇꯨꯗꯅꯤ꯫ ꯑꯗꯨꯅ 2023ꯁꯤ ꯀꯨꯏꯗ꯭ꯔꯦ, ꯃꯇꯝ ꯈꯤꯇꯪ ꯉꯥꯏꯔꯦ, ꯆꯠꯈꯤꯕ ꯑꯣꯏꯔꯁꯅꯨ꯫ ꯑꯗꯨꯕꯨ ꯑꯅꯧꯕ ꯆꯍꯤ ꯂꯥꯛꯄꯒ ꯂꯣꯏꯅꯅ ꯑꯩꯈꯣꯏ ꯃꯅꯤꯄꯨꯔꯗ ꯁꯥꯟꯇꯤ ꯄꯨꯔꯛꯇꯅ ꯅꯨꯡꯉꯥꯏꯅ ꯏꯪ ꯇꯞꯄ ꯃꯔꯥ ꯆꯦꯠꯄ ꯂꯝꯗꯝ ꯑꯃ ꯄꯨꯔꯛꯄ ꯑꯣꯏꯔꯁꯅꯨꯅ ꯊꯝꯖꯒꯦ꯫ ꯑꯗꯨ ꯋꯥꯐꯝꯗꯨꯗ ꯕꯦꯁ ꯇꯧꯕ ꯌꯥꯝꯅ ꯐꯖꯕ ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦꯍꯦ ꯍꯥꯏꯕꯗꯨꯅꯤ꯫ ꯅꯩꯔꯦꯁꯤꯗ ꯇꯤꯚꯤ ꯏꯟꯇꯔꯚ꯭ꯌꯨ ꯑꯃꯅ ꯏꯟꯇꯔꯚ꯭ꯌꯨ ꯂꯧꯕꯅꯤ, ꯀꯅꯥꯒꯨꯝꯕ XYZ ꯑꯃꯒꯤ꯫ ꯑꯗ ꯃꯥꯅ ꯍꯥꯏ, "ꯑꯩꯈꯣꯏꯅ ꯄꯤꯖꯔꯤꯕ ꯔꯤꯄꯣꯔꯠꯁꯤ ꯐꯤꯜꯗ ꯆꯠꯂꯒ ꯌꯥꯝꯅ ꯋꯥꯅ ꯈꯣꯝꯖꯔꯨꯕꯅꯤ, TRP ꯐꯪꯅꯕ ꯅꯠꯇꯦꯅ" ꯍꯥꯏꯕ꯫ ꯑꯗꯣ ꯉꯁꯥꯏꯒꯤ ꯏꯟꯇꯔꯚ꯭ꯌꯨꯁꯤꯅ ꯈꯨꯝꯃꯛꯄꯅꯤ, "ꯑꯗꯨꯅ ꯑꯣꯏꯔꯝꯕ ꯇꯥꯏ, ꯃꯦꯗꯤꯌꯥꯒꯤ ꯄꯋꯥꯔꯗꯒꯤ ꯍꯧꯖꯤꯛꯐꯥꯎ ꯁꯥꯁꯟ ꯇꯧꯍꯜꯂꯤꯁꯦꯅ" ꯁꯤꯗ ꯅꯨꯡꯗ ꯐꯨꯝꯃꯒ ꯍꯥꯏꯕ ꯑꯃ ꯌꯥꯎꯔꯤ꯫ ꯑꯗꯨꯅ ꯌꯥꯝ ꯁꯤꯡꯅ ꯑꯩꯈꯣꯏ ꯃꯦꯗꯤꯌꯥꯁꯤꯗ ꯈꯔ, ꯃꯦꯗꯤꯌꯥ ꯃꯁꯥ ꯑꯣꯏꯖꯔꯒꯁꯨ, ꯃꯦꯗꯤꯌꯥꯁꯤꯗ ꯈꯔ ꯋꯥꯔꯧꯔꯞ ꯇꯧꯕꯒꯤ ꯀꯥꯔꯇꯨꯅꯤꯁꯁꯤꯅ ꯑꯗꯨꯝ ꯎꯠꯄꯒꯤ ꯃꯑꯣꯡꯅꯤ ꯂꯩꯔꯤꯁꯦ꯫ ꯑꯩꯈꯣꯏꯅ ꯄꯤꯖꯔꯤꯕ ꯔꯤꯄꯣꯔꯠꯁꯤ ꯐꯤꯜꯗ ꯆꯠꯂꯒ ꯌꯥꯝꯅ ꯋꯥꯅ ꯈꯣꯝꯖꯔꯨꯕ, TRP ꯐꯪꯅꯕ ꯅꯠꯇꯦ, ꯇꯦꯂꯤꯚꯤꯖꯟ ꯔꯦꯇꯤꯡ ꯄꯣꯏꯟꯠꯗꯨ꯫ ꯑꯗꯨꯅ ꯑꯗꯨꯅ ꯑꯣꯏꯔꯝꯕ ꯌꯥꯏ, ꯑꯗꯨꯅ ꯑꯣꯏꯔꯝꯕ ꯇꯥꯏ, ꯃꯤꯗꯤꯌꯥꯒꯤ ꯄꯋꯥꯔꯗꯒꯤ ꯍꯧꯖꯤꯛꯐꯥꯎ ꯁꯥꯁꯟ ꯇꯧꯍꯜꯂꯤꯁꯦꯅ꯫ ꯃꯥꯅ ꯍꯥꯏꯅꯤꯡꯉꯤꯁꯤ ꯑꯗꯨꯝ ꯑꯥꯔꯊ ꯂꯩ, ꯁꯥꯁꯟ ꯀꯩꯒꯤ ꯇꯧꯍꯜꯂꯤꯅꯣ? ꯇꯧꯔꯤꯕ ꯃꯌꯥꯝꯁꯤꯡꯁꯤꯗꯤ ꯑꯁꯣꯏ ꯑꯉꯥꯝ ꯌꯥꯎꯔꯦ, ꯇꯧꯍꯟꯗ꯭ꯔꯁꯨ ꯌꯥꯔꯦ ꯍꯥꯏꯕꯒꯤ ꯃꯦꯁꯦꯖꯇꯨꯅꯤ ꯄꯤꯅꯤꯡꯉꯤꯁꯤ꯫ ꯑꯗꯨꯅ ꯃꯥꯒꯤ ꯃꯥꯒꯤ ꯋꯥꯈꯜꯂꯣꯟꯅꯤ꯫ ꯁꯤꯗꯩꯗ ꯑꯦꯅꯤ ꯐꯣꯡꯗꯣꯛꯏꯕ ꯀꯩꯀꯥ ꯃꯌꯥꯝꯁꯤꯗꯤ ꯃꯥꯒꯤ ꯃꯥꯒꯤ ꯀꯥꯔꯇꯨꯅꯤꯁ, ꯃꯥꯒꯤ ꯃꯥꯒꯤ ꯅ꯭ꯌꯨꯁꯄꯦꯄꯔꯗꯨꯒꯤ ꯀꯩ ꯍꯥꯏꯇꯥꯔꯦ, ꯃꯗꯨꯅ ꯔꯦꯁꯄꯣꯟꯁꯤꯕꯤꯂꯤꯇꯤ ꯂꯧꯖꯔꯀꯥꯟꯗ ꯀꯥꯔꯇꯨꯅꯤꯁꯅ ꯂꯧꯒꯗ꯭ꯔꯥ ꯔꯦꯁꯄꯣꯟꯁꯤꯕꯤꯂꯤꯇꯤ, ꯑꯗꯨꯗꯤ ꯃꯣꯏꯒꯤ ꯆꯠꯅ ꯀꯥꯡꯂꯣꯟ ꯂꯩꯔꯝꯃꯅꯤ꯫ ꯑꯗꯨꯅ ꯐꯤꯜ ꯇꯧꯔꯛꯄ, ꯊꯃꯣꯏꯗ ꯐꯤꯜ ꯇꯧꯔꯛꯄꯗꯨꯅꯤ ꯁꯤꯗ ꯀꯥꯔꯇꯨꯅꯤꯁꯅ ꯐꯣꯡꯗꯣꯛꯅꯕ ꯍꯣꯠꯅꯔꯤꯁꯦ꯫ ꯑꯗꯨꯅ ꯁꯔꯀꯥꯔꯁꯤ ꯂꯩꯔꯤꯕꯁꯦ ꯆꯨꯝꯕ꯭ꯔꯥ ꯍꯥꯏꯕꯒꯤ ꯋꯥꯍꯪ ꯑꯃꯁꯨ ꯂꯩꯔꯤꯅꯤ꯫ ꯆꯨꯝꯗ꯭ꯔꯗꯤ ꯅꯍꯥꯟꯅ ꯁꯔꯀꯥꯔꯁꯤ ꯂꯩꯇꯕꯁꯨ ꯌꯥꯔꯦꯅ ꯀ ꯍꯥꯏꯕꯒꯤ ꯋꯥꯈꯜꯂꯣꯟ ꯑꯃꯁꯨ ꯂꯩꯕ ꯑꯗꯨꯝꯕ ꯑꯩꯈꯣꯏꯒꯤ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯉꯥꯔꯣꯜꯒꯤ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯁꯤꯗ ꯑꯩꯈꯣꯏ ꯗꯥꯛꯇꯔꯒꯤꯗ ꯌꯦꯡꯕ ꯂꯥꯛꯄꯅꯤ꯫ ꯃꯁꯤ ꯑꯍꯥꯟꯕ ꯃꯆꯥ ꯎꯅꯕꯒꯤ ꯃꯇꯩ ꯃꯅꯥꯎꯁꯤ ꯂꯥꯛꯄꯅꯤ꯫ ꯑꯗꯩꯗ ꯗꯥꯛꯇꯔꯁꯤꯅ ꯑꯦꯗꯚꯥꯏꯁ ꯄꯤꯕꯅ ꯀꯃꯥꯏꯅ ꯄꯤꯒꯦꯗ, "ꯑꯉꯥꯡ ꯌꯥꯎꯅꯕ ꯉꯟꯅ ꯇꯨꯝꯃꯨ ꯍꯥꯏꯔꯒ ꯑꯗꯨꯝ ꯇꯨꯝ ꯇꯨꯝꯗꯨꯅ ꯂꯩꯔꯕ꯭ꯔꯣꯅ?" ꯉꯁꯥꯏ ꯍꯥꯏꯕꯗꯣ, "ꯂꯦꯡꯕ ꯌꯥꯗꯦ ꯗꯥꯛꯇꯔꯅ" ꯑꯩꯈꯣꯏ ꯍꯥꯏꯔꯀꯥꯟꯗ ꯃꯌꯥꯝ ꯑꯃ ꯑꯗꯨꯝ ꯊꯦꯡꯅꯕ ꯌꯥꯎꯔꯤꯗꯨꯅꯤ꯫ ꯁꯨꯡ ꯍꯧꯒꯠꯇꯅ, ꯑꯗꯒꯤ ꯁꯨꯃꯥꯏꯅ ꯆꯥꯅꯕꯒ ꯊꯤꯟꯖꯤꯜꯂꯛꯑꯒ ꯇꯧꯕ, ꯑꯗꯨꯒꯤ ꯀ꯭ꯂꯥꯁ ꯂꯥꯛꯄ, ꯑꯗꯒꯤ ꯃꯅꯦꯝꯕꯣꯛꯅ ꯍꯥꯏꯅꯤ, "ꯅꯣꯏ ꯃꯇꯝꯗꯗꯤ ꯑꯩꯈꯣꯏꯗꯤ ꯆꯀ꯭ꯔꯤ ꯇꯛꯂꯛꯏꯕꯅꯤ, ꯁꯤꯡ ꯈꯥꯏꯔꯛꯏꯕꯅꯤ, ꯑꯗꯒꯤ ꯁꯦ ꯐꯧ ꯍꯣꯜꯂꯛꯏꯕꯅꯤ, ꯍꯤꯡꯒꯣꯜ ꯀꯣꯏꯔꯛꯏꯕꯅꯤ" ꯍꯥꯏꯕ, ꯃꯗꯨꯒꯤ ꯃꯇꯝꯗꯨꯒ ꯍꯧꯖꯤꯛꯀꯤ ꯑꯃꯨꯛ ꯆꯥꯟꯅꯗꯕ ꯑꯁꯤꯒꯤ ꯑꯗꯨꯝ ꯀꯟꯐ꯭ꯂꯤꯛ ꯑꯗꯨꯝ ꯊꯣꯛꯄ, ꯑꯗꯨꯅ ꯃꯤꯁꯀꯦꯔꯤꯌꯦꯖ ꯇꯧꯕ ꯃꯌꯥꯝ ꯑꯃ ꯑꯗꯨꯝ ꯌꯥꯎꯕ ꯊꯕꯛ ꯁꯨꯔꯨꯕꯗꯒꯤ ꯃꯌꯥꯝꯅꯤ꯫ ꯑꯗꯨꯅ ꯅꯪ ꯈꯤꯇꯪ ꯉꯟꯅ ꯀꯟꯅ ꯌꯥꯍꯧꯗꯣ ꯉꯟꯅ ꯇꯨꯝꯃꯣ, ꯉꯟꯅ ꯍꯧꯔꯣ, ꯈꯔ ꯑꯉꯥꯡ ꯀꯩꯅꯣ ꯇꯧꯅꯕꯅ ꯗꯥꯛꯇꯔꯗꯨꯅ ꯑꯦꯗꯚꯥꯏꯁ ꯄꯤꯕꯅꯤ꯫ ꯑꯗꯨꯗ ꯁꯨꯝ ꯇꯨꯝ ꯇꯨꯝ ꯂꯩꯊꯣꯛꯈꯤꯕ ꯍꯥꯏꯇꯥꯔꯦ, ꯇꯨꯝꯃꯒ ꯂꯩꯈꯤꯕ꯫ ꯑꯗꯨꯅ ꯁꯤꯒꯤ ꯄ꯭ꯔꯣꯕ꯭ꯂꯦꯝꯗꯒꯤ ꯑꯗꯨꯝ ꯁꯤꯒꯤ ꯑꯉꯥꯡ ꯎꯅꯔꯝꯗꯥꯏ ꯄ꯭ꯔꯣꯕ꯭ꯂꯦꯝ ꯃꯅꯥꯛ ꯌꯧꯔꯛꯄ, ꯁꯤꯒꯤ ꯑꯉꯥꯡ ꯎꯅꯕ ꯁ꯭ꯋꯥꯏꯁꯤꯗꯅꯤ ꯍꯦꯛ ꯍꯦꯛ ꯀꯟꯐ꯭ꯂꯤꯛ ꯍꯦꯛ ꯍꯦꯛ ꯊꯣꯛꯀꯦ ꯇꯧꯕ꯫ ꯑꯗꯨꯅ ꯊꯣꯛꯇꯅꯕ ꯉꯁꯥꯏꯒꯤ ꯃꯅꯦꯝꯕꯣꯛ ꯑꯣꯏꯔꯤꯁꯤꯅꯁꯨ ꯂꯥꯛꯏꯕ ꯃꯧꯗꯣ ꯃꯥꯒꯤ ꯃꯆꯥꯅꯨꯄꯤꯅꯦꯅ ꯈꯜꯂꯀꯥꯟꯗ ꯁꯦꯕꯥ ꯁꯦꯕꯤ ꯇꯧꯕꯤꯕ꯫ ꯍꯣꯏ, ꯑꯉꯥꯡꯁꯤꯡꯒꯤ ꯑꯉꯥꯡ ꯎꯅꯕꯗ ꯅꯨꯄꯤꯒꯤ ꯃꯃꯥꯅ ꯂꯥꯛꯑꯒ ꯁꯦꯕꯥ ꯁꯦꯕꯤ ꯇꯧꯕ ꯆꯠꯅꯩ꯫ ꯑꯗꯨ ꯅꯨꯄꯤꯒꯤ ꯃꯃꯥ ꯂꯩꯇꯕ ꯌꯥꯎꯔꯗꯤ ꯀꯃꯥꯏꯅ ꯇꯧ ꯇꯥꯔꯒꯦ? ꯍꯣꯏ, ꯃꯥꯒꯤ ꯃꯔꯤ ꯃꯇꯥ ꯃꯅꯦꯝ ꯑꯗꯨꯁꯨ ꯂꯩꯇꯕ ꯌꯥꯎꯔꯒꯗꯤ ꯀꯃꯥꯏꯅ ꯇꯧ ꯇꯥꯔꯒꯦ? ꯑꯗꯨꯅ ꯑꯅꯤꯗꯨꯒꯤ ꯑꯦꯗꯖꯁ ꯇꯧꯕ ꯑꯃ ꯆꯪꯉꯤ꯫ ꯑꯗꯨꯅ ꯃꯅꯦꯝꯕꯣꯛꯅꯁꯨ ꯃꯆꯥꯅꯦ ꯈꯟꯕꯤꯕ, ꯑꯗꯨꯒ ꯉꯁꯥꯏꯒꯤ ꯃꯃꯧ ꯅꯨꯄꯤꯅꯁꯨ ꯑꯗꯨ "ꯑꯩꯒꯤ ꯏꯃꯥꯒꯨꯝꯕꯅꯤꯀꯣ" ꯍꯥꯏꯗꯅ ꯈꯟꯅꯔꯀꯥꯟꯗ ꯑꯗꯨꯃꯥꯏꯅ ꯇꯧꯔ ꯂꯩꯃꯤꯟꯅꯔꯀꯥꯟꯗꯗꯤ ꯀꯩꯁꯨ ꯏꯃꯨꯡꯗ ꯀ꯭ꯔꯦꯛ ꯂꯥꯛꯄ ꯑꯁꯤ ꯂꯥꯛꯑꯣꯏ꯫ ꯃꯁꯤꯒꯨꯝꯕꯁꯤ ꯍꯦꯛ ꯐꯥꯗꯕ ꯕꯥꯂꯨꯕ꯫ ꯑꯗꯨꯅꯤ ꯑꯩꯈꯣꯏꯅ ꯀꯚꯤ ꯁꯥꯁ ꯚꯤ ꯕꯍꯨ ꯊꯤꯅ ꯁꯤ ꯃꯅꯦꯝꯕꯣꯛ ꯑꯣꯏꯔꯤꯕꯁꯦ ꯀꯔꯝ ꯀꯥꯟꯗ ꯃꯥꯁꯨ ꯃꯧ ꯑꯣꯏꯔꯛꯏꯅꯤꯀꯣ ꯍꯥꯏꯕꯗꯣ ꯈꯟꯅꯔꯀꯥꯟꯗ, ꯑꯗꯨꯒꯤ ꯑꯟꯗꯔꯁ꯭ꯇꯦꯟꯗꯤꯡꯗꯣ ꯂꯩꯅꯔꯀꯥꯟꯗ, ꯍꯧꯖꯤꯛ ꯌꯥꯝ ꯐꯖ ꯐꯖꯕ ꯏꯃꯨꯡ, ꯌꯥꯝꯅ ꯅꯨꯡꯁꯤꯅ ꯂꯩꯃꯤꯟꯅꯕ ꯃꯌꯥꯝ ꯑꯃ ꯌꯥꯎꯔꯤ꯫ ꯍꯣꯏ, ꯀꯅꯥꯒꯨꯝꯕ ꯈꯔꯗ ꯂꯝ ꯂꯩꯖꯗꯕ, ꯑꯗꯨꯅ ꯇꯣꯉꯥꯟ ꯇꯣꯉꯥꯟ ꯇꯥꯈꯤꯕ, ꯑꯗꯨꯅ ꯃꯈꯜ ꯑꯃꯅꯤ꯫ ꯑꯗꯨ ꯅꯠꯇꯕꯗꯤ ꯅꯨꯡꯁꯤꯅ ꯖꯣꯏꯟ ꯐꯦꯃꯤꯂꯤ ꯑꯣꯏꯅ ꯂꯩꯕꯒꯤ ꯅꯨꯡꯉꯥꯏꯕ, ꯑꯗꯨ ꯍꯧꯖꯤꯛꯀꯤ ꯃꯇꯝꯗ ꯀꯩ ꯍꯥꯏꯇꯥꯔꯦ, ꯃꯥꯏꯀ꯭ꯔꯣ ꯐꯦꯃꯤꯂꯤ ꯑꯣꯏꯅ ꯂꯩꯔꯛꯄꯁꯨ ꯌꯥꯎꯔꯛꯇꯕ ꯅꯠꯇꯦ꯫ ꯏꯟꯗꯤꯄꯦꯟꯗꯦꯟꯁ ꯄꯥꯝꯃꯛꯄ, ꯑꯗꯒꯤ ꯖꯒꯥꯗꯤ ꯆꯤꯟꯕ, ꯈꯔ ꯃꯣꯏꯒꯤ ꯄꯔꯁꯣꯅꯦꯜ ꯂꯥꯏꯐ, ꯄ꯭ꯔꯥꯏꯚꯦꯠ ꯂꯥꯏꯐ ꯈꯔꯁꯨ ꯄꯥꯝꯃꯛꯄ ꯀꯥꯟꯗ ꯑꯗꯨꯝ ꯊꯣꯛꯇꯕ ꯅꯠꯇꯦ꯫ ꯑꯗꯨꯕꯨ ꯃꯗꯨꯒꯤ ꯖꯣꯏꯟ ꯐꯦꯃꯤꯂꯤꯒꯤ ꯅꯨꯡꯁꯤꯕ, ꯐꯖꯕ ꯃꯌꯥꯝ ꯂꯩꯔꯤꯕꯗꯨꯅꯤ꯫ ꯇꯣꯉꯥꯟ ꯇꯣꯉꯥꯟꯕ ꯍꯝ ꯁꯥꯊ ꯍꯦ, ꯁꯥꯊ ꯍꯦ ꯍꯥꯏꯅꯒ ꯌꯥꯝ ꯐꯖ ꯐꯖꯕ ꯍꯤꯟꯗꯤꯒꯤ ꯃꯨꯚꯤ ꯃꯌꯥꯝ ꯑꯃꯁꯨ ꯂꯩ, ꯋꯥꯈꯜꯂꯣꯟ ꯄꯣꯛꯍꯟꯕ ꯐꯖ ꯐꯖꯕ ꯌꯥꯝ ꯂꯩ꯫ ꯑꯗꯨꯅ ꯁꯨꯝꯕꯁꯤꯗꯤ ꯂꯩꯁꯤ꯫ ꯑꯗꯨꯅ ꯗꯥꯛꯇꯔꯅ ꯑꯦꯗꯚꯥꯏꯁ ꯄꯤꯔꯒꯁꯨ ꯑꯩꯈꯣꯏꯒꯤ ꯑꯥꯐꯇꯔ ꯃꯤꯜ, ꯕꯤꯐꯣꯔ ꯃꯤꯜ ꯍꯥꯏꯗꯅ, ꯃꯤꯜ ꯃꯃꯥꯡ ꯆꯥꯒꯗ꯭ꯔꯥ, ꯃꯤꯜ ꯃꯇꯨꯡ ꯆꯥꯒꯗ꯭ꯔꯥ ꯀ ꯍꯥꯏꯕ ꯐꯥꯒꯤ ꯑꯣꯏꯅꯒ ꯅꯣꯛꯅꯕ ꯃꯌꯥꯝꯁꯨ ꯌꯥꯎꯕꯗꯨꯅꯤ꯫ ꯑꯗꯨꯃꯥꯏꯅ ꯇꯧꯅ ꯗꯥꯛꯇꯔꯅ ꯑꯦꯗꯚꯥꯏꯁ ꯄꯤꯔꯛꯄꯁꯤꯗ ꯐꯖꯅ ꯒ꯭ꯌꯥꯟ ꯇꯥꯍꯧꯗꯕꯗꯒꯤ ꯁꯨꯝꯕ, ꯀꯩ ꯍꯥꯏꯇꯥꯔꯦ, ꯃꯤꯁꯀꯣꯟꯁꯦꯞ ꯊꯣꯛꯄ, ꯑꯗꯨꯅ ꯃꯤꯁꯑꯟꯗꯔꯁ꯭ꯇꯦꯟꯗꯤꯡ ꯊꯣꯛꯄ ꯑꯗꯨꯝ ꯌꯥꯎꯗꯕ ꯅꯠꯇꯦ꯫ ꯑꯗꯨꯗꯅꯤ ꯌꯨꯝꯐꯝ ꯑꯣꯏꯔꯀꯥꯟꯗ ꯌꯥꯝ ꯐꯖꯅ ꯊꯝꯃꯛꯏꯁꯦ꯫ ꯑꯗꯨꯒ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤꯍꯦ ꯍꯥꯏꯕꯗꯨꯅꯤ꯫ ꯗꯁꯥꯅꯤꯁꯤꯗ ꯌꯥꯎꯔꯤꯁꯦ, ꯉꯁꯥꯏ ꯃꯟꯇ꯭ꯔꯤꯁꯤꯗ ꯃꯌꯥꯝꯁꯤꯅ ꯑꯣꯝꯁꯤꯜꯂꯒ ꯋꯥ ꯉꯥꯡꯕꯅꯤ, ꯍꯪꯕꯅꯤ꯫ ꯑꯗꯩꯗ ꯁꯦ ꯄ꯭ꯔꯦꯁ ꯀꯟꯐꯔꯦꯟꯁꯅ ꯂꯧꯕꯁꯨ ꯌꯥꯏ, ꯃꯥꯏꯀ꯭ꯔꯣꯐꯣꯟ ꯎꯔꯒꯗꯤ ꯃꯥꯏꯀ꯭ꯔꯣꯐꯣꯟꯁꯦ ꯍꯥꯏꯐꯦꯠ ꯎꯅꯤꯡ ꯇꯧꯒꯨꯝ ꯇꯧꯏ꯫ ꯑꯗ ꯃꯥꯅ ꯍꯥꯏꯔꯦ, "ꯁꯤꯐꯥꯏꯒꯤ ꯏꯟꯇꯔꯚ꯭ꯌꯨ ꯅꯤꯌꯣꯝ ꯆꯨꯝꯅ ꯂꯧꯔꯒꯦ, ꯑꯩꯈꯣꯏ ꯋꯥꯏꯐꯀ ꯇꯥꯟꯅꯔꯒ ꯈꯟꯈ꯭ꯔꯦꯅ"꯫ ꯌꯥꯝ ꯅꯣꯛꯅꯤꯡꯕ ꯄꯣꯠꯅꯤ꯫ ꯅꯤꯌꯣꯝ ꯆꯨꯝꯅ ꯂꯧꯔꯒꯦ ꯍꯥꯏꯔꯒ ꯑꯩꯈꯣꯏ ꯅꯨꯄꯤꯁꯤꯡꯁꯤꯗꯅꯤ, "ꯑꯩ ꯄꯩꯁꯥ ꯆꯥꯗꯦ, ꯑꯩ ꯁꯤꯀꯤ ꯑꯃ ꯆꯥꯔꯕ, ꯑꯩ ꯔꯤꯖꯥꯏꯟ ꯇꯧꯒꯦ" ꯍꯥꯏꯕꯗꯣ ꯑꯗꯨꯅꯤ꯫ ꯄꯩꯁꯥ ꯄꯤꯕ ꯃꯇꯝꯗ ꯀꯅꯥꯅꯣ ꯐꯣꯇꯣ ꯅꯝꯃꯒ ꯑꯩ ꯃꯤꯅꯤꯁꯇꯔꯁꯤꯗ ꯑꯩꯅ ꯂꯨꯄꯥ ꯂꯥꯈ 10 ꯄꯤꯈꯤ, 20 ꯄꯤꯈꯤꯁꯤ ꯀꯅꯥꯅ ꯐꯣꯇꯣ ꯅꯝꯃ ꯊꯥꯒꯠꯂꯛꯇꯣꯏꯅꯣ? ꯃꯥꯁꯨ ꯃꯥꯏꯁꯤ ꯑꯣꯏꯖꯍꯧꯔꯗꯤ ꯐꯔꯦ, ꯃꯥꯏ ꯃꯆꯥꯁꯤꯗ ꯆꯪꯍꯧꯔꯒꯦꯗꯅ ꯁꯦ ꯁꯦꯅ ꯄꯤꯅꯔꯤ ꯉꯥꯛꯇꯅꯤ꯫ ꯑꯗꯨꯅ ꯑꯩꯈꯣꯏꯁꯤꯗ ꯑꯦꯟꯇꯤ ꯀꯔꯞꯁꯟ ꯁꯦꯜ ꯀꯥꯏꯅ ꯇꯧꯔꯤꯕ ꯃꯌꯥꯝꯁꯨ ꯅꯥꯀꯟꯗ ꯂꯨꯄꯥ ꯈꯔ ꯆꯥꯖꯔꯨꯕ, ꯑꯗꯨꯅ ꯍꯦꯛ ꯐꯥꯕ, ꯀꯔꯣꯔ ꯀꯔꯣꯔ ꯆꯥꯕꯅ ꯍꯦꯛ ꯐꯥꯗꯕ, ꯃꯅꯤꯄꯨꯔꯒꯤ ꯁꯨꯝꯕ ꯏꯁꯨ ꯃꯌꯥꯝ ꯑꯃꯁꯨ ꯑꯗꯨꯝ ꯂꯩꯇꯕ ꯅꯠꯇꯦ꯫ ꯑꯗꯨꯅꯤ ꯁ꯭ꯋꯥꯏꯁꯤꯗ ꯑꯩ ꯁꯤꯐꯥꯏꯒꯤ ꯏꯟꯇꯔꯚ꯭ꯌꯨꯁꯦ ꯅꯤꯌꯣꯝ ꯆꯨꯝꯅ ꯇꯧꯖꯔꯒꯦ, ꯂꯧꯖꯔꯒꯦ, ꯑꯩꯈꯣꯏ ꯋꯥꯏꯐꯀ ꯑꯩꯈꯣꯏ ꯅꯨꯄꯤꯒ ꯇꯥꯟꯅꯔꯒ ꯈꯟꯈ꯭ꯔꯦꯅ꯫ ꯑꯗꯨꯝ ꯅꯣꯛꯅꯤꯡꯕ ꯄꯣꯠꯅꯤ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤꯅꯤ, ꯊꯔꯁꯗꯦ ꯊꯤꯌꯦꯇꯔꯤꯁꯤꯅ꯫ ꯁꯤꯗ ꯃꯣꯏ ꯂꯥꯛꯄꯅꯤ, ꯃꯆꯥ ꯃꯌꯥꯝ ꯑꯃ ꯂꯥꯛꯑꯀꯥꯟꯗ ꯋꯥꯔꯤ ꯁꯥꯅꯤ꯫ "We already had the solution for the present crisis. It is only that we had some doubts that it might lead to another crisis. ꯃꯥꯅ ꯍꯥꯏꯔꯦ, we have already had the solution for the present crisis. ꯁꯤꯒꯤ ꯑꯩꯈꯣꯏ ꯂꯩꯔꯦ, ꯀꯣ, ꯁꯣꯂꯨꯁꯟ ꯑꯃ꯫ It is only that, ꯃꯗꯨ ꯈꯛꯇꯅ ꯉꯝꯅꯤ꯫ We had some doubts, ꯑꯩꯈꯣꯏ ꯈꯔ ꯆꯤꯡꯅꯕꯒꯁꯨ ꯂꯩ, that it might lead to another crisis. ꯑꯗꯨ ꯃꯗꯨ ꯑꯃꯨꯛ ꯇꯧꯔꯀꯥꯟꯗ ꯑꯇꯣꯞꯄ ꯑꯃꯨꯛ ꯀ꯭ꯔꯥꯏꯁꯤꯁ ꯑꯃ ꯂꯥꯛꯀꯗ꯭ꯔꯥꯅ꯫ ꯁꯣꯂꯨꯁꯟꯗꯤ ꯂꯩꯔꯦ ꯍꯥꯏꯕ, ꯑꯗꯨ ꯑꯗꯨ ꯑꯃꯨꯛ ꯇꯧꯔꯀꯥꯟꯗ ꯑꯇꯣꯞꯄ ꯀ꯭ꯔꯥꯏꯁꯤꯁ ꯑꯃ ꯂꯥꯛꯀꯗ꯭ꯔꯥꯅ꯫ ꯁꯣꯂꯨꯁꯟ ꯂꯩꯇꯕꯒ ꯆꯞ ꯃꯥꯟꯅꯩ꯫ ꯁꯣꯂꯨꯁꯟ ꯑꯃꯗꯤ ꯂꯩꯔꯦ, ꯂꯥꯟꯁꯦ ꯂꯣꯏꯁꯤꯟꯅꯕ, ꯑꯗꯨꯕꯨ ꯃꯗꯨ ꯑꯃꯨꯛ ꯇꯧꯔꯀꯥꯟꯗ ꯑꯃꯨꯛ ꯀ꯭ꯔꯥꯏꯁꯤꯁ ꯑꯃ ꯂꯥꯛꯀꯗ꯭ꯔꯥ ꯈꯪꯗꯦꯅ꯫ ꯑꯗꯨꯅ ꯂꯣꯏꯕ ꯈꯝꯕ ꯅꯥꯏꯗꯦ꯫ ꯅꯍꯥꯟ ꯍꯥꯏꯗꯨꯅꯤ, ꯂꯥꯟꯁꯦ ꯀꯔꯝ ꯀꯥꯟꯗ ꯂꯣꯏꯒꯗꯒꯦ ꯍꯥꯏꯕ ꯉꯝꯗꯦ ꯍꯥꯏꯅ ꯆꯤꯐ ꯃꯤꯅꯤꯁꯇꯔꯅ ꯐꯣꯡꯗꯣꯛꯈꯤꯗꯨꯅꯤ꯫ ꯑꯗꯨꯅ ꯃꯅꯤꯄꯨꯔ ꯀꯥꯏꯅꯕ ꯁꯤꯜꯂꯛꯄ ꯈꯨꯗꯤꯡꯃꯛꯇꯤ ꯑꯗꯨꯝ ꯊꯦꯡꯅꯕ ꯇꯥꯕꯅꯤ ꯍꯥꯏꯗꯅ ꯆꯤꯐ ꯃꯤꯅꯤꯁꯇꯔꯅ ꯑꯩꯈꯣꯏꯒꯤ ꯀꯁꯥꯔꯗ ꯄꯥꯡꯊꯣꯛꯄ ꯑꯗꯨꯒꯨꯝꯕ ꯃꯤꯐꯝ, ꯃꯅꯤꯄꯨꯔꯤ ꯌꯨꯅꯤꯇꯤ ꯀꯟꯚꯦꯟꯁꯟꯗ ꯐꯣꯡꯗꯣꯛꯈꯤꯕ ꯋꯥꯐꯝ ꯂꯩꯔꯕꯗꯨꯅꯤ꯫ ꯑꯗꯨꯅꯤ ꯍꯧꯖꯤꯛ ꯂꯩꯔꯤꯕ ꯁꯣꯁꯥꯏꯇꯤ ꯃꯌꯥꯝꯁꯤꯗ ꯀꯥꯔꯇꯨꯅꯤꯁꯁꯤꯅ ꯈꯤꯇꯪꯗ ꯑꯣꯏꯔꯕꯁꯨ ꯋꯥꯟ ꯀꯂꯝꯁꯤꯗꯩꯗ ꯌꯥꯝꯅ ꯃꯤꯁꯤꯡꯁꯤꯗ ꯒ꯭ꯌꯥꯟ ꯇꯥꯍꯟꯅꯕ ꯑꯗꯨꯝꯕ ꯑꯆꯧꯕ ꯏꯅꯣꯠ ꯑꯃ ꯄꯤꯕ, ꯏꯝꯄꯦꯛ ꯑꯃ ꯄꯤꯕ ꯀꯥꯔꯇꯨꯟ ꯉꯥꯛꯇꯅꯤ꯫ ꯑꯩ ꯍꯥꯏꯖꯕꯗꯨꯅꯤ꯫ ꯑꯗꯨꯅ ꯃꯤ ꯑꯃꯅ ꯏꯃꯨꯡ ꯑꯃꯗ ꯈꯕꯔ 12, 13 ꯂꯧꯕꯁꯦ ꯄꯥꯡ ꯊꯦꯡꯅꯗꯦ, ꯈꯔ ꯈꯛꯀꯤ ꯋꯥꯅꯤ꯫ ꯑꯗꯨꯅ ꯄꯤꯔꯤꯕ ꯃꯦꯁꯦꯖ ꯃꯌꯥꯝꯁꯦ ꯈꯤꯇꯪ ꯃꯌꯥꯝꯗ ꯌꯧꯍꯟꯖꯅꯕ ꯄꯥꯟꯗꯝꯗ ꯁꯨꯝ ꯂꯧꯈꯠꯆꯕꯅꯤ ꯑꯦꯂꯤꯠ ꯇꯤꯚꯤꯅ꯫ ꯑꯗꯨꯅ ꯃꯌꯥꯝꯅꯁꯨ ꯐꯤꯗꯕꯦꯛ ꯑꯃ ꯁꯖꯦꯁꯟ ꯄꯤꯕꯤꯌꯨ, ꯀꯃꯥꯏꯅ ꯇꯧꯔꯒꯗꯤ ꯍꯦꯟꯅ ꯐꯖꯒꯗꯒꯦ ꯍꯥꯏꯕ ꯋꯥꯐꯝꯁꯤꯡ ꯑꯗꯣ꯫ ꯑꯗꯣ ꯉꯁꯤꯒꯤꯗꯤ ꯑꯗꯨꯝꯕ ꯑꯦꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ Welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.